ꯁꯨꯔꯒꯁꯨ ꯈꯨꯠꯁꯨꯃꯟꯗꯤ ꯄꯥꯗꯣꯏꯃꯤꯗꯅ꯫ ꯍꯣꯏ, ꯍꯣꯏ꯫ 500 600ꯗꯤ ꯌꯧꯔꯨꯅꯤ, ꯑꯗꯨꯕꯨ ꯂꯨꯄꯥ 50 ꯄꯤꯕ ꯈꯣꯡꯗ꯭ꯔꯨꯝ ꯑꯃꯗꯤ ꯄꯤꯖꯔꯦ꯫ ꯇꯧꯅꯨ ꯍꯥꯏꯕ! ꯃꯤꯒꯤ ꯃꯁꯝ ꯀꯛꯇꯒꯤ ꯇꯧꯔ ꯂꯩꯔꯝꯃꯤꯅꯦ ꯁꯤꯒꯤ ꯅꯨꯄꯥꯁꯦ꯫ ꯃꯤ ꯖꯥꯗꯨ ꯃꯟꯇ꯭ꯔ ꯇꯧꯒꯦ ꯇꯧꯕꯅꯤ꯫ ꯑꯩꯅ ꯅꯪꯒꯤ ꯃꯁꯝꯗꯨꯕꯨ ꯂꯧꯔꯒ ꯀꯣꯂꯣꯝꯕꯣꯠ ꯂꯐꯣꯏ ꯑꯃ ꯂꯩꯔꯒ ꯃꯗꯨꯗꯒꯤꯗꯤ ꯑꯩꯅ ꯍꯣꯏ, ꯑꯩꯁ꯫ ꯁꯔꯨꯛ ꯈꯥꯟ ꯁꯥꯈꯔꯦ꯫ ꯑꯗꯨ ꯈꯪꯉꯨ꯫ ꯑꯩꯈꯣꯏ ꯕꯥꯕꯨ ꯃꯥꯟꯁꯤꯜꯂꯛꯏꯅꯦ ꯁꯦ꯫ ꯍꯥꯏꯅ ꯍꯥꯏ꯫ ꯂꯥꯎ ꯀꯧꯏꯗꯣ꯫ ꯅꯠꯇꯦ, ꯅꯪꯁꯤ ꯏꯅꯥꯛꯇ ꯂꯩꯔꯒ ꯅꯨꯡꯉꯥꯏꯖꯕ ꯍꯥꯏꯇꯥꯔꯦ꯫ ꯅꯨꯡꯉꯥꯏꯔꯅꯤꯅꯦ꯫ ꯑꯩ ꯊꯕꯛ ꯂꯝꯃꯗꯤ ꯐꯥꯖꯧ ꯊꯃꯣꯏꯒꯤ ꯇꯦꯂꯪꯒꯥ ꯂꯪꯆꯥꯛꯇꯒꯤ ꯁꯤ ꯀꯤꯍꯧꯗꯅ ꯊꯥꯔꯕꯅꯤ꯫ ꯃꯌꯥꯝ ꯍꯧꯖꯤꯛꯅꯦ ꯑꯩꯈꯣꯏ ꯈꯣꯡꯗꯨꯝꯁꯦ ꯍꯦꯛꯑꯅꯤ꯫ ꯆꯥꯎꯔ ꯀꯩꯗꯧꯗꯣꯏꯅꯣꯗ? ꯑꯩꯈꯣꯏ ꯁꯤ ꯇꯨꯗ ꯂꯦꯝꯒꯅꯤ ꯀꯩꯅꯣ ꯇꯧꯕꯒꯤ꯫ ꯁꯤ ꯈꯣꯡꯗꯨꯝꯁꯦ ꯂꯥꯛꯑꯣ ꯌꯦꯡꯍꯟꯒꯦꯅ ꯐꯖꯅ꯫ ꯁꯤ ꯈꯣꯡꯗꯨꯝꯁꯦ ꯌꯥꯝ ꯆꯥꯎꯔꯦꯕꯀꯣ꯫ ꯑꯗꯣ ꯑꯩꯈꯣꯏꯗꯤ ꯃꯤ ꯃꯔꯤ ꯈꯛꯇꯅꯤ, ꯆꯔꯥꯕꯨ ꯆꯥꯔꯒ ꯃꯌꯥꯝ ꯂꯦꯝꯃꯅꯦꯕ꯫ ꯑꯗꯣ ꯅꯧꯗꯤ ꯌꯥꯝ ꯅꯧꯔꯤꯀꯣ꯫ ꯑꯗꯣ ꯁꯤ ꯈꯣꯡꯗꯨꯝꯁꯦ ꯉꯁꯤꯗꯤ ꯑꯩꯈꯣꯏ ꯆꯥꯔꯅꯤ꯫ ꯀꯣꯂꯤ ꯍꯋꯥꯏ ꯃꯔꯨꯒ ꯍꯥꯞꯄꯒ ꯉꯥ ꯔꯧ ꯑꯇꯥꯎꯕ ꯂꯩꯌꯦꯕꯀꯣ, ꯑꯗꯨꯗꯨꯒ ꯇꯧꯔꯒ ꯊꯣꯡꯉꯅꯤ꯫ ꯑꯗꯣ ꯑꯩꯈꯣꯏ ꯗꯥꯅ ꯍꯧꯖꯤꯛ ꯀꯛꯇꯣꯏꯅꯦ꯫ ꯃꯌꯥꯝ, ꯗꯨꯔꯒꯥ ꯄꯨꯖꯥꯒꯤ ꯕꯦꯂꯨꯟ꯫ ꯑꯩꯈꯣꯏ ꯋꯥꯖꯃꯟꯒꯤ ꯃꯍꯩꯗꯤ ꯆꯥꯗꯣꯔꯦꯀꯣ ꯗꯥ꯫ ꯑꯦ, ꯀꯛꯈ꯭ꯔꯦ꯫ ꯁꯤꯒꯤ ꯀꯛꯑꯦ꯫ ꯁꯒꯥꯏꯁꯦ ꯁꯥꯕ ꯃꯇꯝꯗ ꯆꯥꯎꯔꯥꯛꯅ ꯂꯨꯄꯥ 300ꯃꯨꯛꯀꯤ, ꯀꯩꯅꯣ, ꯈꯨꯠꯁꯨꯃꯟꯒ ꯄꯥꯔꯒꯗꯤ 500 600 ꯌꯧꯔꯅꯤ꯫ ꯅꯪꯅ ꯑꯗꯨꯕꯨ ꯁꯨꯈꯤꯕ ꯅꯠꯇ꯭ꯔꯣ? ꯑꯩꯅ ꯁꯨꯔꯒꯁꯨ ꯈꯨꯠꯁꯨꯃꯟꯗꯤ ꯄꯥꯗꯣꯏꯃꯤꯗꯅ꯫ ꯍꯣꯏ, ꯍꯣꯏ꯫ 500 600ꯗꯤ ꯌꯧꯔꯅꯤ, ꯑꯗꯨꯕꯨ ꯂꯨꯄꯥ 50 ꯄꯤꯕ ꯈꯣꯡꯗ꯭ꯔꯨꯝ ꯑꯃꯗꯤ ꯄꯤꯖꯔꯦ꯫ ꯑꯗꯨꯒ ꯑꯁꯤꯒꯁꯨ ꯄꯥꯜꯂꯦ꯫ ꯁꯤꯒꯤꯁꯦ ꯈꯪꯗꯦ, ꯃꯇꯣꯟ ꯏꯇꯨꯝ ꯇꯨꯝꯃꯒ ꯑꯣꯏꯗꯣꯏꯔꯣ ꯑꯣꯏꯔꯣꯏꯗꯣꯏꯔꯣ ꯈꯪꯗꯦ꯫ ꯃꯁꯦ ꯗꯤꯁꯀꯅꯦꯛ ꯑꯣꯏꯔꯦ꯫ ꯑꯗꯨꯒ ꯁꯤꯈꯩꯁꯤꯒ ꯃꯌꯥꯝ ꯇꯝꯗꯤ ꯇꯝꯃꯛꯏꯀꯣ, ꯃꯌꯥꯝ ꯇꯝꯃꯛꯏ꯫ ꯑꯗꯣ ꯑꯅꯧ ꯑꯅꯧꯕꯁꯨ ꯃꯌꯥꯝ ꯀꯩꯅꯣ ꯇꯧꯔꯛꯏꯀꯣ꯫ ꯑꯗꯣ ꯑꯩꯅ ꯈꯟꯖꯕꯗ ꯃꯌꯥꯝ ꯄꯤꯖꯈꯤꯗ꯭ꯔꯥ ꯍꯥꯏꯅꯗꯤ ꯈꯜꯂꯦ, ꯃꯄꯥꯟꯒ ꯌꯥꯝ ꯁꯥꯔꯦꯕꯀꯣ꯫ I think ꯄꯨꯝꯅꯃꯛ ꯊꯤꯡꯈ꯭ꯔꯦ꯫ ꯑꯗꯨꯒ ꯍꯧꯖꯤꯛ ꯈꯥꯃꯦꯟ, ꯑꯩꯒꯤ ꯈꯥꯃꯦꯟꯗꯨꯁꯨ ꯌꯥꯝ ꯄꯥꯜꯂꯦ, ꯈꯥꯃꯦꯟꯗꯨ ꯑꯃꯨꯛ ꯌꯦꯡꯉꯨꯁꯤꯀꯣ ꯃꯌꯥꯝ꯫ ꯍꯧꯖꯤꯛ ꯈꯥꯃꯦꯟ ꯄꯥꯟꯕꯗꯨ ꯑꯃꯨꯛ ꯌꯦꯡꯍꯜꯂꯛꯀꯦꯀꯣ ꯃꯌꯥꯝ, ꯈꯥꯃꯦꯟ ꯄꯥꯟꯕꯁꯦ ꯌꯦꯡꯍꯜꯂꯛꯀꯦ꯫ ꯁꯤꯒ ꯂꯩꯔꯦ ꯑꯗꯨ꯫ ꯈꯥꯃꯦꯟꯁꯦ ꯅꯍꯥꯟꯁꯨ ꯃꯃꯥꯡꯗ ꯌꯦꯡꯍꯟꯈ꯭ꯔꯕꯅꯤ, ꯌꯥꯝ ꯁꯥꯡꯕꯅꯤꯀꯣ꯫ ꯑꯁꯤ ꯕꯥꯔꯣ ꯃꯥꯁꯤꯀꯥ ꯍꯥꯏꯗꯨꯅꯤ, ꯆꯍꯤ ꯆꯨꯞꯄ ꯑꯃ ꯄꯥꯟꯕꯗꯣ, ꯆꯍꯤ 3-4 ꯄꯥꯟꯗꯣꯏꯅꯤ꯫ ꯑꯗꯣ ꯑꯩꯅ ꯈꯟꯖꯕꯗ ꯑꯩ ꯁꯨꯃꯥꯏꯅ ꯇꯞꯇ ꯊꯥꯕꯅꯤꯅꯀꯣ, ꯆꯍꯤ 3-4 ꯄꯥꯟꯒꯗ꯭ꯔꯥ ꯄꯥꯜꯂꯣꯏꯗ꯭ꯔꯥ ꯈꯪꯗꯦ꯫ ꯃꯔꯥ, ꯃꯥꯒꯤ ꯀꯩꯅꯣ, ꯈꯥꯃꯦꯟꯁꯤꯒꯤ ꯃꯔꯥꯗꯣ ꯆꯠꯊꯣꯛꯐꯝ ꯂꯩꯔꯣꯏꯗ꯭ꯔꯥ ꯈꯪꯗꯦꯕ, ꯇꯞꯁꯤꯒ ꯊꯥꯖꯤꯜꯂꯨꯔꯕꯅꯤꯅꯅꯦ꯫ ꯑꯗꯨꯒ ꯁꯤꯗꯁꯨ ꯑꯃ ꯁꯥꯡꯅ ꯁꯤꯗꯁꯨ ꯑꯃ ꯂꯩꯔꯦ꯫ ꯑꯗꯒꯤ ꯁꯣꯝꯗꯁꯨ ꯃꯆꯥ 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 ꯃꯌꯥꯝ ꯇꯝꯃꯤꯀꯣ꯫ ꯑꯗ ꯃꯅꯨꯡꯗꯁꯨ ꯌꯥꯝꯅ ꯂꯩ ꯇꯨ꯫ ꯃꯌꯥꯝ ꯂꯩꯔꯤꯀꯣ꯫ ꯗꯥꯁꯦ ꯀꯔ꯫ ꯉꯁꯤꯗꯤ ꯈꯥꯃꯦꯟ ꯑꯅꯤ ꯑꯍꯨꯝꯈꯛ ꯀꯩꯅꯣ ꯇꯧꯔꯅꯤ꯫ ꯈꯔ ꯁꯥꯡꯅ ꯀꯛꯑꯣ꯫ ꯑꯗꯥꯏ꯫ ꯌꯦꯡꯉꯨ, ꯄꯥꯝꯕꯤ ꯁꯣꯛꯀꯅꯤꯗ꯫ ꯑꯗꯨꯒ ꯁꯤꯗ ꯈꯥꯃꯦꯟꯁꯦ ꯁꯨꯝ ꯁꯥꯡꯉꯤꯀꯣ꯫ ꯍꯥ? ꯑꯗꯣ ꯑꯃꯨꯛ ꯀꯩꯅꯣꯗ ꯍꯦꯛꯑꯣ꯫ ꯑꯗꯣ ꯃꯅꯨꯡꯗ ꯑꯃ ꯂꯩꯁꯤꯒ ꯍꯦꯛꯂꯣ꯫ ꯑꯍꯨꯝ ꯑꯣꯏꯔꯅꯤ, ꯆꯔꯥ ꯐꯥꯔꯅꯤ ꯑꯩꯈꯣꯏ꯫ ꯅꯧꯗꯤ ꯅꯧꯔꯤꯍꯦ ꯑꯩꯈꯣꯏꯅ ꯍꯦꯛꯇꯠꯂꯤꯁꯤꯗ꯫ ꯅꯧꯗꯤ ꯅꯧꯔꯤ ꯌꯥꯝꯅ꯫ ꯃꯀꯣꯛ ꯁꯥꯡꯗ꯭ꯔꯦ꯫ ꯅꯧꯕ ꯌꯥꯝ ꯋꯥꯠꯂꯤ꯫ ꯃꯌꯥꯝꯁꯦ ꯈꯥꯃꯦꯟ ꯑꯍꯨꯝꯒ ꯍꯦꯛꯑꯦ ꯉꯁꯤꯒꯤ꯫ ꯁꯤ ꯃꯄꯨꯡ ꯐꯥꯔꯦ꯫ ꯁꯤ ꯃꯄꯨꯡ ꯐꯥꯔꯦ꯫ ꯈꯥꯃꯦꯟ ꯑꯍꯨꯝꯒ ꯍꯦꯛꯑꯦꯀꯣ꯫ ꯑꯗꯣ ꯀꯩꯅꯣ ꯇꯧꯔꯦ, ꯈꯥꯃꯦꯟ ꯈꯨꯁꯥꯡꯒ ꯌꯦꯡꯉꯨꯅꯦ꯫ ꯁꯥꯡꯗ꯭ꯔꯥ ꯌꯦꯡꯉꯨ ꯈꯥꯃꯦꯟꯁꯦ꯫ ꯈꯨꯁꯥꯡ ꯑꯃꯅꯤ꯫ ꯑꯗꯣ ꯑꯅꯤꯈꯛꯁꯦ ꯅꯧꯔꯤꯑꯕꯀꯣ꯫ ꯅꯧꯔꯁꯨ ꯍꯦꯛꯇꯠꯂꯦ, ꯑꯃꯈꯛꯇꯪꯗꯣ ꯆꯔꯥ ꯐꯥꯔꯣꯏꯕ꯫ ꯑꯗꯨꯒꯤ ꯑꯗꯨꯝ ꯍꯦꯛꯇꯠꯂꯦ꯫ ꯑꯗꯣ ꯁꯤꯒ ꯑꯇꯩ ꯃꯌꯥꯝ ꯄꯥꯜꯍꯧꯔꯤꯀꯣ꯫ ꯃꯅꯨꯡꯗ ꯍꯪꯒꯥꯝ ꯂꯩꯌꯦ, ꯃꯔꯨꯝ ꯂꯥꯡꯉꯦ꯫ ꯑꯩꯒꯤ ꯍꯤꯡꯒꯣꯜ ꯌꯦꯡꯍꯟꯕꯤꯔꯛꯎ ꯍꯥꯏꯅ ꯍꯥꯏꯔꯛꯄ ꯏꯆꯤꯜ ꯏꯅꯥꯎꯁꯤꯡ ꯍꯤꯡꯒꯣꯜ ꯐꯖꯅ ꯌꯦꯡꯍꯜꯂꯛꯀꯦꯀꯣ꯫ ꯑꯗꯨꯒ ꯍꯣꯔꯦꯟ ꯑꯣꯏꯅ ꯌꯦꯡꯍꯜꯂꯒꯦ ꯍꯤꯡꯒꯣꯜꯁꯦ꯫ ꯍꯧꯖꯤꯛꯇꯤ ꯐꯥꯏꯅꯦꯜꯂꯤ ꯃꯄꯥꯟ ꯊꯣꯛꯑꯦ꯫ ꯐꯥꯏꯅꯦꯜꯂꯤ ꯑꯩꯈꯣꯏꯒꯤ ꯍꯪꯒꯥꯝ ꯃꯄꯥꯟ ꯊꯣꯛꯆꯔꯦꯀꯣ꯫ ꯑꯗꯣ ꯍꯪꯒꯥꯝ ꯃꯇꯣꯟ ꯆꯥꯕ ꯐꯪꯉꯅꯤ꯫ ꯍꯥꯎꯔꯅꯤꯀꯣ꯫ ꯆꯥꯕ ꯐꯪꯉꯅꯤ꯫ ꯑꯗꯩꯗꯤ ꯑꯁꯤꯁꯤꯡꯁꯤꯁꯨ ꯂꯣꯏꯅ ꯃꯇꯣꯟ ꯊꯣꯛꯍꯜꯂ ꯆꯥꯗꯣꯏꯅꯤꯀꯣ꯫ ꯇꯃꯥꯇꯔꯁꯤꯗꯤ ꯃꯌꯥꯝ ꯑꯗꯨꯝ ꯎꯔꯕꯅꯤ꯫ ꯑꯗꯨꯗꯒꯤꯗꯤ ꯃꯌꯥꯝ ꯀꯣ ꯌꯥꯝ ꯅꯨꯡꯉꯥꯏꯕ ꯑꯃꯅ ꯑꯩꯒꯤ ꯘꯤ ꯃꯣꯔꯣꯛ ꯄꯥꯜꯂꯦ꯫ ꯑꯗꯨ ꯃꯌꯥꯝ ꯃꯣꯔꯣꯛ ꯃꯅꯝ ꯅꯨꯡꯁꯤꯕꯤꯗꯣ꯫ ꯁꯤ ꯄꯥꯟꯗ꯭ꯔꯦ, ꯄꯥꯟꯗ꯭ꯔꯦ ꯍꯥꯏꯅ ꯑꯩ ꯑꯗꯨꯝ ꯂꯩꯕꯅꯦꯕꯀꯣ꯫ ꯃꯄꯥꯟ ꯁꯥꯔ ꯁꯥꯔꯒ ꯑꯝꯇ ꯄꯥꯟꯗꯕꯀꯣ꯫ ꯁꯤꯒꯁꯨ ꯊꯣꯛꯑꯦ꯫ ꯑꯁꯤꯒꯁꯨ ꯃꯌꯥꯝ ꯁꯤꯒꯁꯨ ꯄꯥꯜꯂꯦ, ꯎꯔꯕ? ꯃꯌꯥꯝ ꯄꯥꯜꯂꯦꯕꯀꯣ꯫ ꯃꯌꯥꯝ ꯊꯣꯛꯂꯛꯑꯦ꯫ ꯑꯩ ꯌꯥꯝ ꯍꯔꯥꯎꯔꯦ꯫ ꯑꯗꯨꯒ ꯁꯤꯒꯤ ꯍꯪꯒꯥꯝꯁꯤꯒꯤ ꯈꯨꯐꯖꯁꯦ ꯌꯦꯡꯉꯨꯅꯦ꯫ ꯑꯁꯤ ꯃꯣꯔꯣꯛ ꯄꯥꯝꯕꯤꯁꯤꯒ ꯁꯤꯒꯤ ꯍꯪꯒꯥꯝꯁꯤꯒ ꯑꯩꯅ ꯑꯗꯨꯝ ꯄꯨꯟꯅ ꯊꯥꯖꯤꯟꯈꯤꯕꯅꯦꯕꯀꯣ꯫ ꯑꯗꯣ ꯀꯩꯅꯣ ꯇꯧꯔꯦ, ꯍꯪꯒꯥꯝꯁꯦ ꯐꯨꯛꯀꯦ ꯐꯨꯛꯀꯦ ꯇꯧꯔꯒ ꯑꯗꯨꯝ ꯐꯨꯛꯇꯕꯗꯒꯤꯀꯣ, ꯍꯪꯒꯥꯝꯁꯦ ꯑꯗꯨꯝ ꯐꯖꯔꯛꯑꯕ꯫ ꯐꯖꯔꯛꯄꯗꯒꯤ ꯑꯃꯨꯛ ꯀꯩꯗꯧꯔꯦ, ꯑꯩ ꯍꯪꯒꯥꯝꯁꯦ ꯍꯦꯛꯇꯣꯛꯅꯤꯡꯗ꯭ꯔꯦ ꯐꯖꯃꯟꯈꯤꯗꯅꯀꯣ꯫ ꯄꯥꯝꯕꯤ ꯑꯃꯈꯛꯇꯪꯅꯤ ꯌꯦꯡꯉꯨ, ꯀꯌꯥꯝ ꯆꯥꯎꯏꯅꯤ ꯌꯦꯡꯉꯨ, ꯐꯖꯗ꯭ꯔꯥ? ꯁꯤꯒꯅ ꯇꯤꯜꯍꯧ ꯄꯥꯝꯕꯤ ꯈꯔ ꯊꯥꯏꯀꯣ꯫ ꯂꯩꯔꯦ, ꯁꯤꯁꯨ ꯘꯤ ꯃꯣꯔꯣꯛꯅꯤꯀꯣ꯫ ꯑꯗꯨꯒ ꯎ ꯃꯣꯔꯣꯛ ꯅꯠꯇꯦ, ꯘꯤ ꯃꯣꯔꯣꯛ ꯄꯥꯜꯂꯦ꯫ ꯑꯣ, ꯘꯤ ꯃꯣꯔꯣꯛ꯫ ꯃꯤꯅ ꯍꯦꯛꯄꯤꯈꯤꯗ꯭ꯔꯥ ꯈꯪꯗꯦ꯫ ꯑꯗꯨꯒꯅ ꯁꯤꯗꯅ ꯑꯩꯒꯤ ꯂꯩ ꯐꯖꯕ ꯂꯩ ꯃꯌꯥꯝ ꯑꯃ ꯁꯥꯠꯂꯦ꯫ ꯑꯩꯅ ꯃꯃꯥꯡꯗ ꯀꯩꯅꯣ ꯅꯔꯁꯔꯤꯗꯒꯤ ꯂꯧꯔꯛꯄꯗꯨꯅꯦꯕꯀꯣ꯫ ꯗꯥ ꯈꯕꯥꯏꯅ ꯆꯠꯂꯒ ꯂꯧꯔꯛꯄꯗꯣ꯫ ꯑꯗꯣ ꯁꯨꯃꯥꯏꯅ ꯇꯞꯇꯒꯤ ꯂꯧꯊꯣꯛꯑꯒ ꯇꯞꯇꯅꯦ ꯃꯥ, ꯀꯩꯅꯣ? ꯇꯧꯅꯨ ꯍꯥꯏꯕ! ꯃꯤꯒꯤ ꯃꯁꯝ ꯀꯛꯇꯒꯤ ꯇꯧꯔ ꯂꯩꯔꯝꯃꯤꯅꯦ ꯁꯤꯒꯤ ꯅꯨꯄꯥꯁꯦ꯫ ꯃꯤ ꯖꯥꯗꯨ ꯃꯟꯇ꯭ꯔ ꯇꯧꯒꯦ ꯇꯧꯕꯅꯤ꯫ ꯑꯩꯅ ꯅꯪꯒꯤ ꯃꯁꯝꯗꯨꯕꯨ ꯂꯧꯔꯒ ꯀꯣꯂꯣꯝꯕꯣꯠ ꯂꯐꯣꯏ ꯑꯃ ꯂꯩꯔꯒ, ꯃꯗꯨꯗꯒꯤꯗꯤ ꯑꯩꯅ ꯆꯨꯡ ꯆꯪ ꯆꯨꯡ ꯆꯪ ꯍꯥꯏꯕ ꯃꯟꯇ꯭ꯔꯗꯨ ꯄꯥꯜꯂꯒ, ꯑꯩꯅ ꯅꯪꯁꯦ ꯑꯩꯈꯣꯏ ꯉꯥꯎꯅꯍꯟꯒꯗꯕꯅꯤ꯫ ꯀꯔꯤ ꯃꯔꯝꯒꯤ, ꯀꯔꯤ ꯅꯨꯡꯉꯥꯏꯇꯕ ꯂꯩꯕꯒꯤꯅꯣ ꯑꯩꯁꯨ ꯉꯥꯎꯅꯍꯟꯗꯣꯏꯁꯦ? ꯀꯔꯤ ꯅꯨꯡꯉꯥꯏꯇꯕ ꯂꯩꯒꯦꯕ ꯑꯩꯉꯣꯟꯗ? ꯅꯪꯅ ꯅꯣꯡꯃ ꯅꯣꯡꯃ ꯐꯖꯊꯣꯛꯂꯛꯄ, ꯑꯩꯅ ꯅꯣꯡꯃ ꯅꯣꯡꯃ ꯊꯤꯖꯤꯜꯂꯛꯄꯁꯦ ꯑꯩ ꯋꯥꯈꯜ ꯅꯨꯡꯉꯥꯏꯇꯦ꯫ ꯀꯅꯥ ꯍꯥꯏꯕ ꯅꯪ ꯊꯤ ꯍꯥꯏꯅ? ꯑꯩꯒꯤ ꯃꯤꯠꯇꯗꯤ ꯅꯪꯁꯦ ꯀꯩꯅꯣꯅꯤ, ꯁꯜꯃꯥꯟ ꯈꯥꯟꯅꯤ꯫ ꯏꯃꯥ! ꯑꯩꯒꯤ ꯃꯤꯠꯇꯗꯤ ꯅꯪꯁꯦ ꯁꯥꯔꯨꯈ ꯈꯥꯟꯅꯤ, ꯁꯥꯔꯨꯈ ꯈꯥꯟ꯫ ꯍꯥ? ꯁꯥꯔꯨꯈ ꯈꯥꯟꯅꯦꯕ꯫ ꯀꯩꯅꯣꯒꯤ ꯕꯣꯂꯤꯋꯨꯗꯀꯤ ꯑꯦꯛꯇꯔꯗ ꯁꯥꯔꯨꯈ ꯈꯥꯟ ꯑꯩꯅ ꯈ꯭ꯋꯥꯏꯗꯒꯤ ꯄꯥꯝꯖꯩ꯫ ꯍꯥꯏꯗꯣ ꯇꯧꯕꯗꯣ꯫ ꯍꯣꯏ, ꯑꯩꯁ꯫ ꯁꯥꯔꯨꯈ ꯈꯥꯟ ꯁꯥꯈꯔꯦ꯫ ꯑꯗꯣ ꯈꯪꯉꯨ, ꯑꯗꯣ ꯈꯪꯉꯨ, ꯅꯪꯅ ꯑꯗꯣ, ꯅꯪꯅ ꯀꯚꯤ ꯈꯨꯁꯤ ꯀꯚꯤ ꯄꯦꯜꯂꯦꯗ, ꯄꯦꯜꯂꯦꯗ꯫ ꯃꯌꯥꯝ ꯑꯩꯒꯤ ꯎꯔꯤ ꯃꯌꯥꯝ ꯄꯥꯜꯂꯦꯀꯣ꯫ ꯃꯤꯅꯒ ꯌꯦꯡꯉꯦꯕꯣ꯫ ꯎꯔꯤ ꯌꯥꯝ ꯄꯥꯜꯂꯦ, ꯎꯔꯤ ꯌꯥꯝ ꯄꯥꯜꯂꯦ꯫ ꯂꯩꯕ, ꯂꯩꯕ ꯑꯗꯨꯝ꯫ ꯑꯗꯨꯒ ꯌꯦꯡꯍꯜꯂꯛꯀꯦ ꯎꯔꯤ, ꯎꯔꯤꯗꯣ ꯍꯦꯛꯇꯣꯛꯈꯤꯅꯨ, ꯎꯔꯤ ꯃꯌꯥꯝ ꯂꯩꯔꯤꯗ꯫ ꯂꯩꯔꯤ꯫ ꯆꯥꯅꯤꯡꯉꯥꯏ, ꯍꯦꯛꯎꯅꯨꯗ꯫ ꯃꯔꯨꯝ ꯐꯖꯅ ꯊꯨꯔꯦ ꯁꯤꯗꯤ꯫ ꯑꯗꯨ ꯂꯣꯏꯔꯦ, ꯎꯔꯤ ꯃꯔꯨꯝ ꯑꯃ ꯂꯣꯏꯔꯦ꯫ ꯑꯗꯨ ꯃꯌꯥꯝꯗꯨ ꯎꯔꯤꯅ, ꯎꯔꯤ ꯐꯖꯅ ꯄꯥꯜꯂꯦ ꯑꯩꯒꯤꯀꯣ꯫ ꯅꯍꯥꯟꯁꯨ ꯃꯌꯥꯝ ꯑꯃ ꯍꯦꯛꯑꯒ ꯂꯩꯔꯦ꯫ ꯑꯗꯨꯒ ꯑꯁꯤꯒꯅꯅꯦ, ꯑꯁꯤ ꯀꯣꯂꯦꯕ ꯍꯥꯏꯁꯦ ꯃꯌꯥꯝ ꯈꯨꯄꯥꯟꯁꯦ ꯑꯩꯈꯣꯏ ꯗꯥꯅ ꯊꯥꯖꯈꯤꯕꯅꯦꯕ꯫ ꯑꯁꯤꯒꯤ ꯃꯐꯝꯁꯦ ꯄꯨꯝꯅꯃꯛ ꯇꯧꯔꯨꯔꯒ ꯊꯥꯅꯕ ꯍꯥꯏꯅ ꯇꯧꯔꯒ ꯑꯗꯨꯝ ꯃꯇꯝ ꯁꯪꯗꯕꯗꯤ ꯊꯥꯍꯧꯗ꯭ꯔꯦ꯫ ꯑꯗꯣ ꯄꯥꯝꯕꯤ ꯑꯅꯤ ꯑꯍꯨꯝꯒ ꯁꯨꯃꯥꯏꯅ ꯑꯩꯈꯣꯏ ꯗꯥꯅ ꯊꯥꯖꯟꯕꯗꯣ ꯈꯨꯐꯖ ꯑꯃ ꯇꯧꯔꯦꯀꯣ꯫ ꯑꯗꯨꯒ ꯃꯊꯪ ꯃꯊꯪ ꯑꯩꯒꯤ ꯍꯤꯡꯒꯣꯜ ꯌꯦꯡꯍꯜꯂꯛꯀꯦꯀꯣ ꯃꯌꯥꯝ꯫ ꯃꯌꯥꯝ ꯍꯧꯖꯤꯛꯁꯤꯅꯀꯣ ꯑꯩꯒꯤ ꯍꯤꯡꯒꯣꯜꯗ ꯑꯣꯜ ꯀꯣꯕꯤ ꯊꯥꯕꯗꯣ, ꯀꯣꯕꯤ ꯃꯇꯨꯝ ꯇꯥꯕꯤ ꯊꯥꯕꯗꯣ, ꯑꯗꯨꯗꯣ ꯌꯥꯝꯅꯕꯨꯗꯤ ꯊꯥꯕ ꯅꯠꯇꯦꯗ, ꯈꯔ ꯈꯛꯇꯅꯦꯕꯀꯣ꯫ ꯑꯗꯣ ꯉꯁꯤꯗꯤ ꯑꯃꯅꯤꯈꯛ ꯐꯨꯛꯀꯦꯅ ꯊꯣꯛꯂꯛꯏꯅꯦꯕ꯫ ꯑꯗꯨꯒ ꯌꯥꯝ ꯍꯦꯟꯖꯟꯅꯗꯤ ꯆꯥꯎꯗ꯭ꯔꯦ, ꯀꯩꯒꯤꯅꯣ ꯍꯥꯏꯗꯤ ꯏꯁꯤꯡ ꯈꯔ ꯋꯥꯠꯈ꯭ꯔꯦꯀꯣ, ꯏꯁꯤꯡ ꯍꯩꯕꯗꯣ ꯈꯔ ꯋꯥꯠꯈ꯭ꯔꯦꯕ꯫ ꯑꯩꯈꯣꯏꯒꯤ ꯇꯨꯂꯨꯗꯣ ꯌꯥꯗꯕꯗꯒꯤ ꯕꯣꯔꯥꯛꯇꯒꯤ ꯏꯁꯤꯡ ꯆꯤꯡꯗ꯭ꯔꯦ, ꯑꯗꯨꯅ ꯑꯩꯈꯣꯏꯒꯤ ꯁꯄ꯭ꯂꯥꯏꯒꯤ ꯏꯁꯤꯡ ꯂꯥꯛꯄꯗꯨꯅ ꯂꯣꯏꯅ ꯁꯤꯖꯤꯟꯅꯕꯅꯤꯅꯀꯣ, ꯑꯗꯨꯗꯨꯅ ꯏꯁꯤꯡ ꯈꯔ ꯋꯥꯠꯈ꯭ꯔꯦ꯫ ꯑꯗꯨꯒ ꯁꯤꯅ ꯍꯪꯒꯥꯝ ꯃꯇꯣꯟ ꯂꯩꯔꯦꯀꯣ꯫ ꯍꯪꯒꯥꯝ ꯃꯇꯣꯟꯁꯦ ꯑꯩꯅ ꯌꯥꯝꯅ ꯋꯥꯅ ꯉꯥꯏꯖꯔꯛꯄ ꯍꯪꯒꯥꯝ ꯃꯇꯣꯟꯅꯤꯀꯣ꯫ ꯑꯗꯣ ꯄꯥꯝꯕꯤ ꯑꯍꯨꯝꯈꯛꯇꯤ ꯍꯪꯒꯥꯝ ꯃꯇꯣꯟ ꯊꯣꯛꯑꯦ꯫ ꯑꯗꯨꯗꯣ ꯉꯁꯤꯁꯦ ꯁꯤꯒꯤ ꯍꯪꯒꯥꯝ ꯃꯇꯣꯟꯁꯦ ꯆꯥꯗꯣꯏꯅꯤꯀꯣ꯫ ꯑꯗꯨꯒ ꯁꯤꯒꯤ ꯍꯪꯒꯥꯝ ꯃꯇꯣꯟꯁꯦ ꯃꯌꯥꯝ, ꯑꯩꯅ ꯉꯥꯏꯔꯛꯄꯁꯦ ꯖꯨꯂꯥꯏ ꯊꯥꯗꯒꯤ ꯊꯥꯔꯛꯄ ꯍꯪꯒꯥꯝꯗꯣ ꯍꯧꯖꯤꯛꯇ ꯍꯪꯒꯥꯝ ꯃꯇꯣꯟ ꯆꯥꯕ ꯐꯪꯉꯤꯀꯣ꯫ ꯑꯗꯨꯁꯨ ꯄꯥꯝꯕꯤ ꯑꯍꯨꯝ ꯈꯛꯇꯪꯅꯤ ꯊꯣꯛꯂꯛꯏꯁꯦ, ꯑꯇꯩ ꯊꯣꯛꯂꯛꯇ꯭ꯔꯤꯕ꯫ ꯑꯗꯣ ꯑꯇꯩꯁꯤꯁꯨ ꯐꯨꯛꯇꯉꯩ ꯊꯝꯃꯤꯅꯦ ꯑꯩꯅ ꯍꯪꯒꯥꯝ ꯃꯇꯣꯟ ꯆꯥꯅꯤꯡꯕꯒꯤꯀꯣ꯫ ꯑꯗꯨꯒ ꯁꯤꯒ ꯂꯩꯔꯦ ꯃꯌꯥꯝ ꯍꯪꯒꯥꯝ ꯃꯇꯣꯟꯗꯣ꯫ ꯑꯗꯣ ꯑꯩꯒꯤ ꯌꯨꯝꯒꯤ ꯁꯥꯔ ꯌꯥꯎꯗꯕ, ꯀꯦꯃꯤꯀꯦꯜ ꯌꯥꯎꯗꯕꯀꯣ, ꯑꯗꯨꯒꯨꯝꯕ ꯄꯣꯠꯇꯣ ꯆꯥꯅꯤꯡꯕꯗꯣ ꯑꯗꯨꯅꯤꯗ꯫ ꯑꯗꯣ ꯃꯌꯥꯝ ꯍꯧꯖꯤꯛꯁꯦ ꯑꯩꯁꯦ ꯔꯧ ꯑꯇꯥꯎꯕ ꯂꯩꯌꯦꯕꯀꯣ, ꯑꯗꯨ ꯑꯣꯏꯅ ꯊꯣꯡꯖꯤꯜꯂꯅꯤ꯫ ꯉꯁꯥꯏꯒꯤ ꯑꯩꯅ ꯍꯦꯛꯄ ꯈꯣꯡꯗ꯭ꯔꯨꯝꯗꯣ ꯑꯗꯨꯗꯣ ꯊꯣꯡꯗ꯭ꯔꯦꯕꯀꯣ, ꯑꯗꯨꯗꯣ ꯍꯌꯦꯡ ꯊꯣꯡꯉꯁꯦꯅ ꯗꯥꯅ ꯉꯥꯁꯦ ꯑꯣꯏꯅ ꯆꯥꯔꯁꯦꯅꯀꯣ, ꯉꯥ ꯑꯇꯥꯎꯕꯁꯦ ꯑꯣꯏꯅ ꯊꯣꯡꯗꯣꯛꯑꯁꯦꯅ꯫ ꯑꯗꯣ ꯀꯣꯂꯤ ꯍꯋꯥꯏ, ꯑꯥꯂꯨ, ꯍꯪꯒꯥꯝ ꯑꯃꯅꯤꯒ ꯍꯥꯞꯆꯜꯂꯦ, ꯇꯃꯥꯇꯔ ꯇꯧꯔꯒ ꯐꯖꯅ ꯊꯣꯡꯉꯦꯀꯣ꯫ ꯍꯥꯎꯁꯨ ꯌꯥꯝꯅ ꯍꯥꯎꯔꯝꯃꯦ꯫ ꯑꯗꯨꯒ ꯑꯩꯅ ꯍꯔꯤꯕꯣꯞꯇꯣ ꯑꯅꯤꯈꯛꯀ ꯍꯥꯞꯆꯜꯂꯦꯕꯀꯣ꯫ ꯍꯔꯤꯕꯣꯞꯁꯦ ꯌꯥꯝ ꯄꯥꯝꯖꯩꯀꯣ ꯑꯩꯗꯤ꯫ ꯑꯗꯨꯒꯤ ꯍꯔꯤꯕꯣꯞ ꯑꯅꯤꯈꯛꯀ ꯇꯤꯡꯁꯜꯂꯒ, ꯏꯁꯤꯡ ꯑꯁꯥꯕ ꯇꯤꯡꯁꯜꯂꯒ ꯍꯥꯞꯄꯦ꯫ ꯑꯗꯨꯒ ꯑꯁꯤꯒꯅ ꯉꯁꯥꯏꯒꯤ ꯍꯦꯛꯂꯛꯄ ꯈꯥꯃꯦꯟꯗꯣ, ꯑꯗꯨꯗꯣ ꯉꯥꯔꯤꯡꯈꯥꯒ ꯇꯧꯔꯒ ꯉꯧꯗꯣꯏꯅꯤꯀꯣ, ꯈꯥꯡ ꯁꯥꯍꯜꯂꯦ꯫ ꯑꯗꯨꯒ ꯍꯧꯖꯤꯛꯅ ꯑꯩꯈꯣꯏ ꯗꯥꯁꯦ ꯆꯔꯨ ꯍꯣꯜꯂꯛꯏꯅꯤꯀꯣ, ꯑꯩꯈꯣꯏꯒꯤ ꯊꯪꯅꯕ ꯃꯌꯥꯡꯒꯤ ꯌꯨꯝꯗꯒꯤ꯫ ꯑꯗꯣ ꯃꯈꯥ ꯇꯥꯅ ꯉꯁꯤꯒꯤ ꯑꯩꯒꯤ ꯕ꯭ꯂꯣꯒꯁꯦ ꯑꯗꯨꯝ ꯌꯦꯡꯉꯁꯤꯀꯣ꯫ ꯀꯣꯂꯤ ꯍꯋꯥꯏ ꯅꯦꯠꯊꯠꯀꯅꯨ꯫ ꯆꯪꯗꯣꯏꯗꯨꯅꯤꯅꯦ꯫ ꯑꯗꯨꯒ ꯊꯝꯃꯒ ꯍꯣꯟꯖꯤꯟꯁꯤꯔꯣ? ꯅꯠꯇ꯭ꯔ ꯀꯃꯥꯏꯅ ꯇꯧꯁꯤꯒꯦ? ꯑꯇꯥꯕꯉꯩ ꯇꯥꯖꯔꯕ ꯍꯥꯏꯗꯨꯅꯤ ꯍꯥꯏꯗꯨꯔꯣ? ꯑꯗꯨꯒ ꯑꯃꯨꯛ ꯊꯝꯕꯗꯣ ꯀꯔꯝ ꯀꯥꯟꯗ ꯑꯃꯨꯛ ꯍꯣꯟꯖꯤꯟꯒꯅꯤꯗ? ꯅꯆꯥꯅꯤꯄꯥꯗꯤ, ꯅꯆꯥꯅꯤꯄꯥ? ꯂꯩꯍꯧꯔꯦ꯫ ꯃꯥꯅ ꯄꯨꯔꯛꯇ꯭ꯔꯣ? ꯄꯨꯔꯛꯇꯦ꯫ ꯀꯩꯗꯧꯋꯦ ꯃꯥꯅ? ꯑꯩ ꯀꯩꯅꯣ ꯇꯧ, ꯑꯩ ꯊꯧꯔꯤ ꯀꯩꯅꯣ ꯇꯧ꯫ ꯄꯨꯍꯜꯂꯒ ꯑꯝꯇꯪ ꯑꯩ ꯚꯤꯗꯤꯑꯣ ꯅꯝꯒꯦ ꯇꯧꯔꯒ꯫ ꯑꯁ, ꯒ꯭ꯌꯥꯟ ꯃꯦꯟ ꯇꯥꯔꯣꯏ꯫ ꯀꯩꯅꯣ ꯒ꯭ꯌꯥꯟ ꯃꯦꯟ ꯇꯥꯔꯣꯏ? ꯑꯝꯇ ꯄꯨꯍꯜꯂꯣ꯫ ꯌꯥꯔꯣꯏ꯫ ꯌꯥꯅꯤ, ꯑꯝꯇ ꯄꯨꯍꯜꯂꯣ, ꯑꯩ ꯚꯤꯗꯤꯑꯣ ꯅꯝꯍꯧꯒꯦ ꯇꯧꯔꯤꯅꯤ꯫ ꯁꯤꯗ ꯀꯃꯥꯏꯅ ꯄꯨꯔꯛꯀꯦ ꯌꯦꯡꯒꯦ꯫ ꯃꯌꯥꯝ ꯏꯆꯥꯅꯤꯄꯥ ꯆꯔꯨ ꯍꯣꯜꯂꯦꯕꯀꯣ꯫ ꯑꯗꯣ ꯏꯆꯥꯅꯤꯄꯥꯒ ꯑꯩꯈꯣꯏ ꯗꯥꯒ ꯆꯔꯨ ꯍꯣꯜꯂꯦꯕ, ꯁꯟ ꯆꯥꯅꯕꯒꯤ꯫ ꯑꯗꯣ ꯑꯩꯈꯣꯏ ꯊꯪꯅꯕ ꯃꯌꯥꯡꯁꯤꯗꯒꯤ ꯍꯣꯜꯂꯤꯅꯦꯕ꯫ ꯑꯗꯨꯗꯣ ꯑꯩ ꯏꯆꯥꯅꯨꯄꯥꯁꯦ ꯌꯥꯝ ꯁꯥꯎꯔꯒ ꯊꯣꯛꯈ꯭ꯔꯤꯅꯦꯕꯀꯣ, ꯆꯔꯨ ꯍꯣꯟꯁꯦ ꯍꯥꯏꯕꯗꯣ ꯌꯥꯗꯕ꯫ ꯑꯗꯨꯒꯤ ꯗꯥꯗꯣ ꯃꯊꯟꯇꯅ ꯇꯧꯕꯗꯣ ꯃꯇꯝꯗꯣ, ꯍꯥꯏꯗꯤ ꯑꯉꯥꯡꯁꯨ ꯁ꯭ꯀꯨꯜꯗꯩ ꯂꯧꯔꯨꯗꯣꯏꯕꯀꯣ꯫ ꯑꯗꯨꯗꯨꯒꯤ ꯍꯥꯏꯗꯤ ꯃꯥ ꯊꯕꯛꯁꯨ ꯀꯟꯖꯕꯅꯤꯅ ꯑꯩꯅ ꯅꯄꯥꯒꯤ ꯃꯇꯦꯡ ꯄꯥꯡꯉꯨ ꯆꯠꯂꯣ, ꯍꯣꯜꯂꯨꯆꯣ ꯍꯥꯏꯅ ꯃꯥ ꯁꯥꯎ ꯁꯥꯎꯅ ꯂꯥꯏꯔꯤꯛ ꯄꯥꯔꯝꯕꯗꯤ ꯊꯣꯛꯈ꯭ꯔꯤꯅꯦꯕ꯫ ꯑꯗꯣ ꯌꯦꯡꯁꯤꯀꯣ, ꯃꯥꯅ ꯆꯔꯨ ꯍꯣꯜꯂꯛꯏꯁꯦ꯫ ꯑꯩꯅ ꯀꯦꯃꯦꯔꯥ ꯅꯝꯃꯤꯁꯦ ꯃꯥ ꯁꯥꯎꯅꯦꯕ꯫ ꯑꯗꯣ ꯑꯩ ꯇꯨꯃꯤꯟꯅ ꯅꯝꯗꯣꯏꯅꯤ꯫ ꯂꯥꯛꯑꯦ, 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 ꯂꯥꯛꯑꯦ꯫ ꯂꯥꯛꯑꯦꯀꯣ ꯃꯌꯥꯝꯁꯦ, ꯌꯦꯡꯍꯜꯂꯛꯀꯦ꯫ ꯀꯃꯥꯏꯅ ꯂꯥꯛꯀꯦ ꯌꯦꯡꯁꯤ ꯈꯪꯕ꯭ꯔꯥ? ꯃꯌꯥꯝ ꯖꯨꯝ ꯇꯧꯒꯦ, ꯖꯨꯝ꯫ ꯂꯥꯎꯅꯔꯤ ꯃꯄꯥꯒ ꯍꯥꯏꯗꯣꯛꯈ꯭ꯔꯦ꯫ ꯄꯨꯔꯛꯄꯁꯤꯡꯁꯤ꯫ ꯆꯠꯂꯣ, ꯃꯄꯨꯗꯣ ꯄꯨꯔꯛ ꯉꯝꯗ꯭ꯔꯣ ꯅꯪ? ꯀꯩ ꯂꯨꯝꯃꯤꯔ ꯀꯩꯅꯣ? ꯂꯨꯝꯃꯤꯔ ꯀꯩꯒꯤꯅꯣ ꯍꯥꯏꯕ? ꯃꯌꯥꯝ, ꯍꯧꯖꯤꯛꯁꯦ ꯆꯔꯨ ꯍꯣꯟꯕ ꯆꯠꯇꯣꯏꯅꯤ꯫ ꯑꯩꯈꯣꯏ ꯗꯥ ꯆꯔꯨ ꯍꯣꯟꯕ ꯆꯠꯈ꯭ꯔꯦꯀꯣ꯫ ꯑꯗꯨꯒ ꯉꯁꯥꯏ ꯆꯔꯨ ꯍꯣꯟꯕꯗꯣ ꯀꯩꯅꯣ ꯇꯧꯈ꯭ꯔꯦ, ꯈꯤꯇꯪ ꯍꯣꯜꯂꯒꯀꯣ, ꯀꯩꯅꯣ ꯇꯧꯗ꯭ꯔꯦꯕ, ꯌꯥꯝꯅ ꯍꯣꯟꯗ꯭ꯔꯦꯕꯀꯣ꯫ ꯍꯥꯏꯗꯤ ꯀꯩꯅꯣ ꯇꯧꯕꯗꯣ, ꯑꯉꯥꯡ ꯁ꯭ꯀꯨꯜꯗꯒꯤ ꯂꯧꯕ ꯑꯩꯈꯣꯏ ꯗꯥ ꯆꯠꯂꯨꯔꯦ, ꯍꯜꯂꯛꯑꯦ, ꯑꯃꯨꯛ ꯁꯨꯅꯥꯏꯗ ꯑꯃꯨꯛ ꯆꯠꯂꯨꯔꯦ꯫ ꯑꯗꯩꯗꯤ ꯑꯩꯁꯨ ꯄ꯭ꯔꯣꯒ꯭ꯔꯥꯝ ꯑꯃ ꯑꯩꯈꯣꯏ ꯁꯤꯒ ꯇꯧꯕꯗꯨꯒꯤ ꯆꯠꯂꯨꯔꯦ꯫ ꯑꯗꯨ ꯇꯧꯕꯗꯀꯣ, ꯆꯔꯨꯗꯣ ꯍꯣꯟꯕꯗꯣ ꯂꯣꯏꯍꯧꯗ꯭ꯔꯦꯕꯀꯣ꯫ ꯑꯗꯣ ꯍꯧꯖꯤꯛꯁꯤꯅꯀꯣ, ꯆꯔꯨꯗꯣ ꯍꯣꯜꯂꯁꯤ, ꯉꯁꯤ ꯂꯣꯏꯁꯤꯜꯂꯁꯤ ꯍꯥꯏꯅ꯫ ꯅꯍꯥꯟꯁꯨ ꯈꯔ ꯑꯃ ꯍꯣꯜꯂꯦ, ꯁꯟ ꯆꯥꯅꯕꯒꯤꯅꯤꯗ꯫ ꯁꯟ ꯑꯃ ꯂꯩꯖꯕꯗꯣ, ꯑꯗꯨꯗꯣ ꯃꯥꯏ ꯆꯥꯅꯕꯒꯤ, ꯅꯣꯡꯖꯨ ꯄꯟꯊꯥꯗ ꯆꯥꯅꯕꯒꯤ ꯃꯥꯒꯤ ꯊꯝꯍꯧꯗ ꯌꯥꯗꯦꯅꯀꯣ, ꯑꯗꯨꯗꯨꯒꯤꯅꯦ꯫ ꯑꯩꯈꯣꯏ ꯉꯁꯥꯏ ꯑꯕꯨꯡꯉꯣꯅ ꯍꯣꯟꯕꯗꯣ ꯃꯥ ꯍꯣꯟꯕ ꯉꯝꯗ꯭ꯔꯦꯕꯀꯣ, ꯍꯣꯜꯂꯣꯏꯕ ꯌꯥꯗ꯭ꯔꯦ, ꯃꯥ ꯍꯩꯇꯦꯕ ꯃꯥ꯫ ꯆꯔꯨ ꯍꯣꯟꯕꯗꯣ ꯃꯄꯥꯅ ꯐꯖꯅ ꯉꯥꯡꯈ꯭ꯔꯦꯀꯣ꯫ ꯑꯗꯨꯒꯤ ꯁꯥꯎꯗꯅ ꯃꯥ ꯍꯣꯜꯂꯣꯏꯅ ꯍꯣꯟꯗ꯭ꯔꯦ꯫ ꯑꯗꯣ ꯑꯩ ꯍꯧꯖꯤꯛ ꯍꯣꯟꯕ ꯂꯥꯛꯏꯅꯦ, ꯑꯩꯈꯣꯏ ꯗꯥ ꯄꯨꯟꯅ ꯍꯣꯟꯃꯤꯟꯅꯗꯣꯏꯅꯦ꯫ ꯑꯥꯗꯒꯤ ꯍꯣꯜꯂꯤꯅꯦꯕ, ꯑꯥꯗ ꯌꯨꯝꯁꯤꯗꯒꯤ꯫ ꯑꯗꯣ ꯌꯦꯡꯍꯜꯂꯛꯀꯦ꯫ ꯑꯩ ꯍꯧꯖꯤꯛ ꯆꯠꯂꯤ ꯍꯣꯟꯕꯒꯤ꯫ ꯄꯨꯜꯂꯕꯣ? ꯊꯧꯔꯤ ꯑꯅꯤ ꯌꯥꯎꯕ꯭ꯔꯣ? ꯊꯧꯔꯤ ꯑꯅꯤꯔꯣ? ꯑꯦ, ꯑꯩ ꯀꯃꯥꯏꯅ ꯍꯣꯟꯗꯣꯏꯕ ꯑꯗꯨꯒ? ꯑꯗꯨꯒꯗꯤ ꯑꯩ ꯀꯧꯏ ꯀꯩꯒꯤ ꯑꯗꯨꯒ? ꯑꯩ ꯍꯣꯟꯒꯅꯨ ꯍꯥꯏꯔꯤ ꯑꯩꯈꯣꯏ ꯗꯥꯒꯤꯁꯦ, ꯃꯥ ꯍꯣꯟꯒꯦ ꯍꯥꯏ꯫ ꯄꯨꯟꯕꯗꯣ ꯄꯨꯟꯃꯤꯟꯅꯁꯦ ꯍꯥꯏ꯫ ꯑꯩꯗꯤ ꯑꯩ ꯍꯣꯟꯗꯣꯏ ꯃꯥꯜꯂꯦ ꯈꯜꯂꯨꯔꯦ꯫ ꯃꯣꯏꯒꯤ ꯀꯣꯜꯋꯥꯏ ꯐꯠꯇꯦꯅꯦ꯫ ꯃꯣꯏ ꯈꯣꯂꯥꯁꯦ ꯅꯨꯡꯉꯥꯏꯅꯤ ꯅꯠꯇ꯭ꯔꯥ? আজকে চুঙ্গা বানাইতো নি? কাইতে হুইনু সে, কান থাকে কুকুরগু? ও বৌদি, তোমরা কুকুর আনতে কেন? ও তো, কুটুম বাড়িতে, কাজী ধরতে। ꯑꯣ, ꯍꯨꯏꯁꯦ ꯌꯦꯡꯉꯨꯅꯦ, ꯑꯩꯈꯣꯏ ꯌꯦꯡꯉꯨ, ꯀꯩꯅꯣ ꯇꯧꯔꯦ, ꯈꯔ ꯂꯧꯖꯥꯏꯃꯤꯅꯦ꯫ বেটা নে বেটি? বেটা নে বেটি? বিরন বালা না। হ্যাঁ, একবারে বুঝ আপনার ওকে। দগু বেটি। ꯃꯣꯏꯒꯤ ꯂꯣꯏꯔꯦꯅꯦ ꯍꯥꯞꯄ꯫ বালা হইলে নি লইলে আমরা। একবার তো হতা হবে। ꯃꯣꯏꯁꯦ ꯈꯣꯂꯥ꯫ ꯈꯣꯂꯥ ꯅꯨꯡꯉꯥꯏꯔꯝꯒꯅꯤ꯫ করো বাইন তো গা, হার করো গা ফাতাইন তো। আদিরে বেশি মায়া করে তো। এগু ফুড়ি তো কিলা, কিলা গা তো গু বানাই তো। ডিমর কিতাগু নাজমর বড় রাখতো। হ্যাঁ। ডিম জমাই জমাই ও, তে, ওগু মুখো কিতা দিত, তে গড়া কিতা দিত, কুড়ি তো কিলা। হয়, হয়। ওগু ফুড়িয়া গড় নিলে খাইলে বা লুকাইয়া মান্ডব তো আদিরে নিয়া খাবগঞ্জ দিত। খাবগঞ্জ দিত। আগে। এগুর লগে ফিরি কিতা লইতো, মাংস লইতো নি, ডিম লইতো। ও, তা হচ্ছে খালি। মানু না, কুম্বাই মরিয়া। তান কাস্তা জান বড় আসলো আদিলে। হয়, হয়। বেশ জগৎ। বেশি মায়া করে আদি। পুরা। দাদা। ꯍꯟꯗꯛ ꯂꯥꯛꯑꯒ ꯂꯣꯏꯔꯣꯏꯗ, ꯑꯅꯤꯔꯛ ꯂꯥꯛꯈꯤꯕ ꯇꯥꯏ꯫ ꯁꯦ ꯑꯩꯈꯣꯏꯅꯅꯦ ꯍꯥꯟꯅꯅꯦ ꯇꯧꯔꯛꯄꯅꯤꯅꯅꯦ, ꯁꯤ ꯑꯗꯨꯝ ꯇꯧꯔꯛꯄꯗꯣ, ꯑꯗꯨꯅ ꯇ꯭ꯔꯦꯅꯤꯡꯁꯦ ꯑꯩꯈꯣꯏ ꯕꯥꯕꯨ ꯃꯥꯟꯁꯤꯜꯂꯛꯏꯅꯦ ꯁꯦ꯫ পুরা এটা আগে যে কোনো কামও করতে মুখই এরকম করবো না। যেগু কষ্ট লাগবে, এরকম মনে কর না তো, এরাই করতা। না, আমি যে ওগু আমরা করাই তো শিকিয়ার তো, না হলে ওগু করলে না আমরা শিকিব নি। আমার আদিয়া কয়, ও কিন্তু কিন্তু বলে। ꯊꯣꯡꯍꯜꯂꯨꯔ ꯌꯥꯗ꯭ꯔꯥ? ꯆꯦ, ꯑꯩ ꯂꯥꯛ, ꯑꯩ ꯀꯧꯕ ꯀꯩ ꯀꯥꯟꯅꯔꯤꯒꯦ? ꯑꯩ ꯀꯦꯃꯦꯔꯥ ꯀꯥꯞꯄꯩ ꯀꯧꯗꯣꯏꯔꯣ ꯅꯪ? ꯑꯩ ꯂꯥꯛꯑꯣ ꯂꯥꯛꯑꯣ ꯀꯧꯏꯗꯣ꯫ ꯅꯪꯁꯤ ꯏꯅꯥꯛꯇ ꯂꯩꯔꯒ ꯅꯨꯡꯉꯥꯏꯖꯕ ꯍꯥꯏꯇꯥꯔꯦ꯫ ꯅꯨꯡꯉꯥꯏꯔꯅꯤꯅꯦ꯫ ꯑꯩ ꯊꯕꯛ ꯑꯇꯩ ꯂꯣꯏꯁꯟꯒꯗꯕꯗ ꯃꯥꯅ ꯂꯥꯛꯑꯣ ꯍꯥꯏꯅ ꯀꯧꯔꯒ ꯑꯩꯗꯤ ꯍꯣꯟꯕꯩ ꯀꯧꯔꯤ꯫ ꯃꯥꯅ ꯁꯤ ꯐꯤꯒꯁꯦ ꯄꯨꯔꯛꯏꯅꯦ, ꯃꯀꯣꯛꯇ ꯐꯤ ꯁꯨꯃꯥꯏꯅ ꯇꯧꯔꯒ ꯍꯣꯟꯒꯦꯅ꯫ ꯁꯤ ꯅꯪ ꯄꯨꯔꯛꯑꯗꯤ ꯏꯕꯦꯝꯃ ꯂꯣꯏꯔꯦ, ꯂꯣꯏꯔꯦ꯫ ꯅꯝꯊꯤ ꯃꯅꯝ ꯑꯃ ꯈꯔ ꯅꯝꯃꯤ ꯀꯩꯒꯤꯅꯣ? ꯎꯐꯨꯟꯅ, ꯎꯐꯨꯟꯅ꯫ ꯎꯐꯨꯟꯒꯤ ꯋꯥꯔꯤꯅꯤ꯫ ꯃꯣꯏ ꯀꯣꯂꯦꯕꯥꯏꯁꯦ ꯐꯠꯇꯦꯀꯣ꯫ ꯃꯣꯏꯁꯦ ꯐꯠꯇꯦꯅꯦ ꯀꯣꯂꯦꯕꯥꯏ꯫ ꯀꯣꯂꯦꯕꯥꯏ ꯍꯟꯗꯛ ꯐꯅꯗꯦꯅꯦ꯫ ꯂꯁꯤ! ꯂꯁꯤ! ꯃꯣꯏꯗ ꯍꯨꯏ ꯑꯅꯤ ꯈꯛ ꯂꯩ, ꯆꯤꯛꯎꯒꯦꯔꯣ ꯅꯪ? ꯑꯩ ꯑꯩꯁ, ꯑꯩꯁ, ꯑꯩ ꯉꯟꯇꯥ ꯊꯥꯗꯣꯛꯄꯤꯔꯕꯅꯤꯅ ꯉꯁꯤ ꯂꯣꯏꯔꯦ, ꯍꯔꯥꯎꯕꯅ ꯌꯦꯡꯉꯨ, ꯌꯦꯡꯉꯨ, ꯌꯦꯡꯉꯨ꯫ ꯆꯨꯅꯨꯅꯨ꯫ ꯑꯣ, ꯆꯨꯅꯨꯅꯨ꯫ ꯆꯨꯅꯨ ꯃꯨꯅꯨ꯫ ꯑꯩꯁ, ꯑꯩꯁ, ꯑꯩ꯫ ꯃꯆꯥ꯫ ꯍꯨꯝꯅ ꯆꯦꯟꯈꯔꯦ꯫ ꯑꯣꯟꯊꯅꯤꯀꯣ, ꯍꯅꯨꯊꯪꯗ, ꯅꯈꯣꯡ ꯅꯈꯨꯠꯀ ꯇꯦꯡꯉ ꯂꯩꯔꯗꯤꯕꯣ ꯑꯩ ꯂꯣꯏꯔꯦꯗꯅ꯫ ꯁꯅꯥ, ꯑꯗꯨꯃꯥꯏꯅ ꯇꯧꯒꯅꯨ, ꯍꯤꯡꯒꯣꯜꯗꯅꯦ, ꯄꯣꯠ ꯌꯥꯝ ꯅꯩꯈꯥꯏꯌꯦꯕ, ꯍꯨꯏꯗꯣ ꯇꯧꯍꯟꯒꯅꯣꯕ ꯑꯗꯨꯃꯥꯏꯅ꯫ ꯍꯥ? ꯃꯌꯥꯝ, ꯑꯩ ꯍꯣꯜꯍꯟꯗ꯭ꯔꯦ, ꯑꯩꯈꯣꯏ ꯗꯥꯅ ꯌꯥꯗꯦ ꯍꯣꯟꯒꯅꯨ ꯍꯥꯏꯅ꯫ ꯃꯥꯅ ꯑꯩ ꯀꯧꯔꯤꯕꯀꯣ, ꯂꯥꯛꯑꯣ ꯍꯥꯏꯅ꯫ ꯑꯗꯣ ꯑꯩꯅ ꯈꯜꯂꯤꯕ ꯍꯣꯟꯕꯒꯤ ꯑꯣꯏ ꯃꯥꯜꯂꯦ ꯍꯥꯏꯅ꯫ ꯑꯗꯣ ꯁꯤ ꯐꯤꯒꯁꯦ ꯀꯣꯛꯇ ꯁꯨꯃꯥꯏꯅ ꯈꯨꯝꯃꯒ ꯍꯣꯟꯒꯦ ꯍꯥꯏꯅ ꯆꯠꯂꯒ ꯑꯩꯉꯣꯟꯗ ꯍꯣꯟꯒꯅꯨ ꯍꯥꯏ, ꯂꯥꯎ, ꯂꯥꯎ ꯍꯥꯏꯅ ꯁꯨꯝ ꯍꯥꯏꯔꯤꯅꯦ꯫ ꯃꯃꯥ꯫ ꯑꯗꯣ ꯂꯥꯛꯑꯦ ꯍꯣꯟꯗꯉꯩꯒꯤ꯫ ꯑꯗꯣ ꯍꯣꯔꯦꯟ ꯃꯈꯥ ꯇꯥꯕ ꯑꯗꯨꯝ ꯍꯥꯄꯛꯀꯦ ꯃꯌꯥꯝ ꯀꯣ꯫ ꯑꯩ ꯏꯆꯥꯅꯨꯄꯤ ꯃꯔꯝ ꯃꯣꯛꯄꯤ ꯆꯔꯨ ꯍꯣꯜꯂꯛꯏꯗꯨ꯫ ꯉꯁꯥꯏꯗꯤ ꯇꯥꯆꯧꯗꯣ ꯍꯣꯟꯕ ꯉꯝꯗꯦ, ꯑꯣꯟꯊ ꯑꯣꯟꯊꯗꯅ ꯂꯧꯔꯤꯗ ꯗꯣꯝ ꯗꯣꯝ ꯇꯨꯔꯤꯕ꯫ ꯁꯦ ꯏꯆꯥ ꯊꯣꯏꯕꯤꯗꯤ ꯉꯝꯃꯤꯅꯦ꯫ ꯃꯃꯥꯒꯤ ꯊꯣꯏꯕꯤꯗꯤ ꯉꯝꯃꯤ ꯇꯨ꯫ ꯎꯔꯕ, ꯎꯔꯕ, ꯒꯨꯗ ꯒꯔꯜꯅꯤꯁꯦ꯫ ꯊꯕꯛꯀ ꯂꯣꯏ ꯍꯩꯕꯅꯤ ꯃꯥꯗꯤ꯫ ꯅꯨꯡꯉꯥꯏꯕꯂꯣ? ꯃꯁꯥꯗꯣ ꯈꯔ ꯌꯨꯜꯂꯅꯤꯅꯦ꯫ ꯏꯃꯥ, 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 ꯏꯃꯥ ꯏꯕꯦꯝꯃ꯫ ꯍꯣ ꯏꯃꯥ꯫ ꯏꯁ, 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 ꯏꯁ꯫ ꯍꯣ ꯏꯃꯥ꯫ ꯂꯣꯏꯔꯦꯗꯅ꯫ ꯑꯩꯈꯣꯏ ꯗꯗꯥꯅ ꯑꯥꯗ ꯂꯥꯛꯏꯗꯣ꯫ ꯗꯥ, ꯂꯣꯏꯔꯕꯣ ꯑꯗꯨꯅ? ꯂꯣꯏꯔꯦ ꯍꯥꯏꯔꯣ? ꯅꯣꯏ ꯅꯪꯅ ꯄꯥꯏꯗꯣ ꯃꯊꯛ ꯌꯧꯔꯨꯔꯒꯦꯔꯥ? ꯗꯥꯏꯔꯦꯛ ꯃꯐꯝꯗ꯫ ꯁꯅꯥ ꯊꯣꯏꯕꯤ ꯁꯥꯟꯅꯔꯨꯅꯨ꯫ ꯁꯟꯅ ꯆꯥꯔꯔꯣꯏ꯫ ꯊꯣꯛꯂꯛꯑꯣ, ꯊꯣꯛꯂꯛꯑꯣ꯫ ꯑꯗꯨꯃꯥꯏꯅ ꯇꯧꯔꯗꯤ ꯁꯟꯅ ꯆꯥꯔꯔꯣꯏꯕ꯫ ꯌꯥꯎꯗꯦꯕ꯫ ꯇꯣꯏꯁꯣꯡꯅꯦ ꯁꯤ ꯑꯉꯥꯡꯁꯦ꯫ ꯆꯥꯔꯣꯏꯌꯦ꯫ ꯀꯨꯝꯊꯔꯛꯎꯅꯦ꯫ Please, please. ꯇꯣꯏꯁꯣꯡ꯫ ꯂꯥꯛꯑꯣꯕ꯫ ꯂꯦꯞꯄꯨ ꯌꯥꯗꯦ ꯃꯈꯣꯡꯁꯦ꯫ ꯑꯩ ꯃꯈꯣꯡ ꯂꯦꯞꯄꯨ ꯌꯥꯗ꯭ꯔꯦ꯫